ꯏꯍꯇꯤꯌꯥꯠ ꯇꯧꯕ ꯗꯔꯀꯥꯔ ꯂꯩ꯫ ꯅꯣꯡꯃ ꯁꯍꯥꯕꯥꯏ ꯀꯤꯔꯥꯝ ꯏꯀꯣꯏ ꯀꯣꯏꯅ ꯐꯝꯃꯤꯟꯅꯩ꯫ ꯍꯖꯔꯠ ꯑꯂꯤ ꯔꯗꯤꯌꯜꯂꯥꯍꯨ ꯇꯥꯂꯥ ꯑꯟꯍꯨ ꯃꯍꯥꯛꯁꯨ ꯌꯥꯎꯏ꯫ ꯁꯍꯥꯕꯥꯁꯤꯡ ꯄꯨꯂꯞ ꯐꯝꯃꯤꯟꯅꯔꯒ ꯂꯩꯔꯝꯃꯤ꯫ ꯑꯗꯨꯒꯤ ꯃꯅꯨꯡꯗ ꯍꯖꯔꯠ ꯑꯂꯤ ꯔꯗꯤꯌꯜꯂꯥꯍꯨ ꯇꯥꯂꯥ ꯑꯟꯍꯨ ꯃꯍꯥꯛꯁꯨ ꯌꯥꯎꯏ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯋꯥꯍꯪ ꯑꯃ ꯇꯧꯏ, "ꯅꯈꯣꯏ ꯍꯥꯏꯌꯨ, ꯅꯨꯄꯤꯒꯤꯗꯃꯛꯇ ꯈ꯭ꯋꯥꯏꯗꯒꯤ ꯍꯦꯟꯅ ꯐꯕ ꯊꯕꯛ ꯀꯔꯤꯅꯣ? ꯅꯨꯄꯤꯒꯤꯗꯃꯛꯇ ꯈ꯭ꯋꯥꯏꯗꯒꯤ ꯍꯦꯟꯅ ꯐꯕ ꯄꯣꯠꯁꯛ ꯀꯔꯤꯅꯣ?" ꯁꯍꯥꯕꯥ ꯑꯃꯐꯥꯎꯕꯅ ꯄꯥꯎꯈꯨꯝ ꯄꯤꯗꯦ, ꯃꯖꯂꯤꯁ ꯂꯣꯏꯈ꯭ꯔꯦ꯫ ꯄꯥꯎꯈꯨꯝ ꯐꯪꯗ꯭ꯔꯤꯉꯩꯗ ꯐꯝꯐꯝꯗꯨ ꯀꯥꯏꯈ꯭ꯔꯦ꯫ ꯍꯖꯔꯠ ꯑꯂꯤ ꯔꯗꯤꯌꯜꯂꯥꯍꯨ ꯇꯥꯂꯥ ꯑꯟꯍꯨ ꯃꯍꯥꯛ ꯁꯨꯝ ꯈꯜꯂꯒ ꯍꯜꯂꯛꯏ ꯃꯍꯥꯛꯀꯤ ꯃꯌꯨꯝꯗ꯫ ꯑꯗꯨꯒ ꯏꯃꯥ ꯐꯥꯇꯤꯃꯥ ꯔꯗꯤꯌꯜꯂꯥꯍꯨ ꯇꯥꯂꯥ ꯑꯟꯍꯥꯗ ꯋꯥꯍꯪꯗꯨ ꯍꯪꯉꯤ, "ꯑꯦ ꯐꯥꯇꯤꯃꯥ, ꯅꯍꯥꯛ ꯍꯥꯏꯌꯨ, ꯅꯨꯄꯤꯒꯤꯗꯃꯛꯇ ꯈ꯭ꯋꯥꯏꯗꯒꯤ ꯍꯦꯟꯅ ꯐꯕ ꯄꯣꯠꯁꯛ, ꯅꯨꯄꯤꯒꯤꯗꯃꯛꯇ ꯈ꯭ꯋꯥꯏꯗꯒꯤ ꯍꯦꯟꯅ ꯐꯕ ꯑꯃꯜ ꯀꯔꯤꯅꯣ?" ꯏꯃꯥ ꯐꯥꯇꯤꯃꯥ ꯔꯗꯤꯌꯜꯂꯥꯍꯨ ꯇꯥꯂꯥ ꯑꯟꯍꯥꯅ ꯑꯁꯨꯝꯅ ꯄꯥꯎꯈꯨꯝ ꯄꯤ, "ꯅꯨꯄꯤꯒꯤꯗꯃꯛꯇ ꯈ꯭ꯋꯥꯏꯗꯒꯤ ꯍꯦꯟꯅ ꯐꯕ ꯊꯕꯛ, ꯈ꯭ꯋꯥꯏꯗꯒꯤ ꯍꯦꯟꯅ ꯐꯕ ꯑꯃꯜꯗꯤ ꯃꯍꯥꯛ ꯃꯁꯥꯅꯁꯨ ꯃꯍꯥꯛꯀ ꯂꯧꯅ ꯂꯩꯅꯕ ꯌꯥꯕꯇ ꯅꯠꯇꯅ ꯑꯇꯣꯞꯄ ꯅꯨꯄꯥ ꯑꯃꯐꯥꯎꯕ ꯌꯦꯡꯗꯕ, ꯃꯍꯥꯛ ꯃꯁꯥꯅ ꯀꯅꯥꯒꯨꯝꯕ ꯅꯨꯄꯥ ꯑꯃꯐꯥꯎꯕꯗ ꯌꯦꯡꯗꯕ ꯑꯃꯁꯨꯡ ꯍꯥꯏꯔꯤꯕ ꯃꯤꯁꯤꯡꯗꯨꯅꯁꯨ ꯃꯍꯥꯛꯉꯣꯟꯗ ꯎꯍꯟꯗꯕ꯫ ꯃꯤꯅꯁꯨ ꯎꯍꯟꯗꯅꯕ ꯁꯦꯟꯅꯕ ꯇꯥꯏ, ꯑꯩꯅꯁꯨ ꯎꯗꯅꯕ ꯍꯣꯠꯅꯕ ꯇꯥꯏ꯫" ꯁꯤ ꯑꯋꯥꯡꯕ ꯊꯥꯛꯀꯤ ꯏꯍꯇꯤꯌꯥꯠꯅꯤ ꯁꯍꯥꯕꯥꯗ ꯂꯩꯔꯝꯃꯤꯁꯤ꯫ ꯑꯩꯈꯣꯏꯒꯤ ꯃꯅꯨꯡꯗꯗꯤ ꯏꯆꯥꯁꯤꯡ ꯋꯥꯔꯧꯕꯤꯒꯅꯨ, ꯁ꯭ꯀꯨꯜꯒꯤ ꯃꯤꯁꯤꯡ ꯌꯥꯎꯔꯤ ꯁꯤꯗ, ꯑꯃꯁꯨꯡ ꯁ꯭ꯀꯨꯜꯗ ꯑꯩꯒꯤ ꯏꯆꯥꯁꯤꯡ ꯊꯥꯔꯤꯕ ꯃꯤꯁꯤꯡ ꯌꯥꯎꯔꯤ, ꯌꯨꯅꯤꯚꯔꯁꯤꯇꯤꯗ, ꯀꯣꯂꯦꯖꯇ ꯊꯥꯕ ꯑꯗꯨꯒꯨꯝꯕ ꯑꯍꯜ ꯂꯃꯟꯁꯤꯡ ꯌꯥꯎꯔꯤ, ꯋꯥꯔꯧꯕꯤꯒꯅꯨ꯫ ꯂꯦꯀꯤꯟ ꯑꯆꯨꯝꯕꯅꯤ, ꯑꯩꯍꯥꯛꯅ ꯍꯥꯏꯔꯛꯄ ꯃꯇꯝꯗ ꯑꯩꯕꯨ ꯑꯉꯥꯎꯕꯅꯤ ꯍꯥꯏꯒꯅꯤ꯫ ꯀꯨꯔꯥꯟ ꯁꯥꯟꯅꯄꯣꯠ ꯅꯠꯇꯦ꯫ ꯀꯣ-ꯑꯦꯖꯨꯀꯦꯁꯟ ꯁꯤꯁꯇꯦꯝ ꯁꯤꯒꯤ ꯆꯠꯅꯔꯤꯕꯁꯤꯡꯁꯤ ꯁꯔꯤꯌꯠꯇ ꯑꯈꯪꯕꯁꯤꯡꯗ ꯍꯪꯕꯤꯌꯨ꯫ ꯌꯥꯝꯅ ꯆꯠꯅꯕꯤ ꯑꯣꯏꯅ ꯑꯃꯁꯨꯡ ꯌꯥꯕ ꯑꯣꯏꯅ ꯈꯟꯅꯈ꯭ꯔꯦ꯫ ꯌꯥꯗꯦ꯫ ꯄꯔꯗꯥꯒꯤ ꯊꯥꯛꯇ ꯂꯥꯛꯀꯗꯕꯅꯤ꯫ ꯁꯤꯒꯤ ꯃꯤꯛꯁ ꯁꯤꯁꯇꯦꯝ, ꯁꯤꯒꯤꯁꯦ ꯑꯩꯈꯣꯏ ꯏꯍꯇꯤꯌꯥꯠ ꯇꯧꯅꯕ ꯍꯣꯠꯅꯁꯤ꯫ ꯅꯨꯄꯤ ꯀꯌꯥ ꯑꯃ ꯁ꯭ꯀꯨꯜꯗ, ꯂꯤꯂꯣꯡ ꯕꯖꯥꯔꯗ ꯎꯕꯤꯔꯝꯒꯅꯤ, ꯁ꯭ꯀꯨꯜꯗꯒꯤ ꯍꯜꯂꯛꯄ ꯀꯌꯥ ꯑꯃ ꯅꯨꯄꯥ ꯅꯨꯄꯥ ꯃꯤꯛꯁ ꯇꯧꯔꯒ, ꯅꯨꯄꯤ ꯅꯨꯄꯤ ꯃꯤꯛꯁ ꯇꯧꯕ, ꯑꯗꯨ ꯈꯛꯇ ꯅꯠꯇꯦ, ꯅꯨꯄꯥꯒ ꯅꯨꯄꯤꯒ, ꯅꯨꯄꯤꯒ ꯅꯨꯄꯥꯒ ꯂꯣꯏꯅ ꯃꯤꯛꯁ ꯇꯧꯔꯒ ꯄꯨꯡ ꯀꯌꯥ ꯃꯥꯡꯍꯜꯂꯒ ꯒꯥꯔꯤ ꯉꯥꯏꯔꯒ ꯋꯥꯔꯤ ꯁꯥꯔꯒ ꯂꯩ꯫ ꯀꯌꯥ ꯑꯃ ꯑꯩꯒꯤ ꯏꯆꯥꯁꯤꯡ ꯌꯥꯎꯔꯝꯒꯅꯤ, ꯃꯗꯨꯒꯤꯗꯃꯛꯇ ꯑꯍꯜ ꯂꯃꯟꯁꯤꯡꯅ ꯁꯦꯟꯅꯕꯤꯌꯨ꯫ ꯑꯩꯈꯣꯏ ꯄꯨꯝꯅꯃꯛ ꯍꯣꯠꯅꯁꯤ꯫ ꯑꯜꯂꯥꯍ ꯇꯕꯥꯔꯛꯅ ꯄꯥꯡꯒꯜ ꯄꯤꯕꯤꯁꯅꯨ꯫ ꯑꯗ ꯍꯥꯏꯔꯤꯕꯁꯤꯒꯤ ꯑꯃꯜꯁꯤꯡꯁꯤ, ꯏꯟꯁꯥ ꯑꯜꯂꯥꯍ, ꯀꯔꯤꯒꯨꯝꯕ ꯑꯩꯈꯣꯏꯅ ꯍꯤꯡꯍꯜꯂꯕ, ꯑꯩꯈꯣꯏꯅ ꯑꯃꯜ ꯇꯧꯔꯕ, ꯖꯤꯅꯥꯒꯤ ꯑꯃꯜ ꯁꯃꯥꯖꯇꯒꯤ ꯃꯥꯡꯈꯤꯅꯤ꯫ ꯑꯁꯦꯡꯕ ꯁꯃꯥꯖ ꯑꯜꯂꯥꯍ ꯇꯕꯥꯔꯛ ꯇꯥꯂꯥꯅ ꯑꯩꯈꯣꯏꯗ ꯄꯤꯕꯤꯒꯅꯤ꯫ ꯍꯥꯏꯔꯤꯕ ꯋꯥꯐꯝꯁꯤꯡꯁꯤꯗ ꯑꯃꯜꯒꯤ ꯄꯥꯡꯒꯜ ꯄꯤꯕꯤꯁꯅꯨ꯫ وآخر دعوانا. ꯅꯤꯡꯁꯤꯡꯂꯨꯔꯒ ꯃꯩ ꯆꯥꯛꯄ꯫